ꯌꯨꯅꯥꯏꯇꯦꯗ ꯁ꯭ꯇꯦꯠ ꯑꯣꯐ ꯑꯃꯦꯔꯤꯀꯥꯒꯤ ꯄ꯭ꯔꯁꯤꯗꯦꯟ ꯗꯣꯅꯥꯜꯗ ꯇ꯭ꯔꯝꯞꯅ ꯃꯥꯂꯦꯝꯒꯤ ꯈ꯭ꯋꯥꯏꯗꯒꯤ ꯆꯥꯎꯕ ꯑꯦꯌꯔꯀ꯭ꯔꯥꯐ ꯀꯦꯔꯤꯌꯔ ꯑꯃ ꯑꯣꯏꯔꯤꯕ USS Abraham Lincoln ꯃꯥꯡꯖꯧꯅꯅ ꯃꯤꯗꯜ ꯏꯁꯇ ꯊꯥꯖꯤꯟꯈ꯭ꯔꯕ ꯃꯇꯨꯡ, ꯃꯗꯨꯕꯨ ꯃꯇꯦꯡ ꯄꯥꯡꯅꯅꯕꯒꯤꯗꯃꯛ ꯍꯧꯖꯤꯛ ꯍꯧꯖꯤꯛ ꯑꯀꯟꯕ ꯃꯑꯣꯡꯗ ꯏꯔꯥꯟꯒ ꯇꯦꯟꯁꯟ ꯋꯥꯡꯈꯠꯅꯔꯒ ꯂꯩꯅꯔꯤꯉꯩ ꯆꯔꯛ ꯑꯁꯤꯗ ꯑꯅꯧꯕ ꯑꯦꯌꯔꯀ꯭ꯔꯥꯐ ꯀꯦꯔꯤꯌꯔ ꯑꯃꯁꯨ ꯊꯥꯖꯤꯟꯅꯅꯕ ꯁꯦꯝ ꯁꯥꯕ ꯂꯣꯏꯈ꯭ꯔꯦ ꯍꯥꯏꯔꯤ꯫ USS Gerald R Ford aircraft carrier ꯑꯁꯤꯅ ꯍꯟꯗꯛꯇ ꯗꯣꯅꯥꯜꯗ ꯇ꯭ꯔꯝꯞꯅ ꯏꯔꯥꯟꯒ ꯅ꯭ꯌꯨꯀ꯭ꯂꯤꯌꯔ ꯄ꯭ꯔꯣꯒ꯭ꯔꯥꯝꯒꯤ ꯃꯇꯥꯡꯗ ꯑꯍꯥꯟꯕ ꯔꯥꯎꯟꯒꯤ ꯋꯥꯔꯤ ꯁꯥꯟꯅꯕ ꯂꯣꯏꯈ꯭ꯔꯕ ꯃꯇꯨꯡ, ꯑꯅꯤꯁꯨꯕ ꯔꯥꯎꯟ ꯑꯃꯁꯨ ꯁꯥꯟꯅꯅꯕ ꯍꯣꯠꯅꯔꯤ ꯍꯥꯏꯕ ꯋꯥꯐꯝ ꯑꯗꯨ ꯐꯣꯡꯗꯣꯛꯈ꯭ꯔꯕ ꯃꯇꯨꯡ ꯅꯨꯃꯤꯠ ꯈꯔꯅꯤ ꯂꯩꯔꯒ ꯍꯥꯏꯔꯤꯕ ꯃꯤꯗꯜ ꯏꯁꯇ ꯊꯥꯖꯤꯟꯕꯒꯤ ꯈꯣꯡꯊꯥꯡ ꯑꯁꯤ ꯄꯥꯏꯈꯠꯂꯛꯈꯤꯕꯅꯤ ꯍꯥꯏꯔꯤ꯫ ꯑꯣꯃꯥꯟ ꯑꯃꯁꯨꯡ ꯀꯇꯥꯔꯗ ꯏꯔꯥꯟꯒꯤ ꯃꯀꯣꯛ ꯊꯣꯡꯕ ꯁꯦꯀ꯭ꯌꯨꯔꯤꯇꯤ ꯑꯣꯐꯤꯁꯤꯌꯦꯜꯁꯤꯡꯅ USAꯒꯤ ꯑꯣꯐꯤꯁꯤꯌꯦꯜꯁꯤꯡꯒ ꯎꯅꯗꯨꯅ ꯌꯥꯅꯕ ꯑꯃ ꯄꯨꯔꯛꯅꯅꯕ ꯀꯟꯅ ꯍꯣꯠꯅꯈꯤꯕ ꯑꯗꯨꯁꯨ ꯃꯥꯏ ꯄꯥꯛꯈꯤꯗꯕꯅꯤ꯫ ꯃꯃꯥꯡꯗ ꯏꯔꯥꯟꯒꯤ ꯃꯥꯏꯀꯩꯗꯒꯤ ꯀꯔꯤꯒꯨꯝꯕ USAꯅ ꯃꯈꯣꯏꯗ ꯑꯦꯇꯦꯛ ꯇꯧꯕ ꯍꯧꯔꯛꯂꯕꯗꯤ ꯒꯜꯐꯇ ꯂꯩꯔꯤꯕ ꯑꯔꯕ ꯂꯩꯕꯥꯛꯁꯤꯡꯒꯤ ꯃꯔꯛꯇ ꯑꯀꯟꯕ ꯂꯥꯜ ꯑꯗꯨ ꯄꯥꯛꯊꯣꯛ ꯆꯥꯎꯊꯣꯔꯛꯀꯅꯤ ꯍꯥꯏꯅ ꯃꯥꯡꯖꯧꯅꯅ ꯑꯀꯟꯕ ꯃꯑꯣꯡꯗ ꯋꯥꯔꯅꯤꯡ ꯄꯤꯔꯛꯄꯁꯨ ꯂꯩꯈꯤ꯫ ꯃꯤꯗꯜ ꯏꯁ ꯑꯁꯤ ꯍꯧꯖꯤꯛ ꯍꯧꯖꯤꯛ ꯏꯖꯔꯦꯜ ꯑꯃꯗꯤ ꯍꯃꯥꯁ ꯑꯅꯤꯒꯤ ꯃꯔꯛꯇ ꯆꯠꯊꯈꯤꯕ ꯆꯍꯤ 2ꯒꯤ ꯂꯥꯟꯒꯤ ꯑꯋꯥꯕ ꯂꯣꯏꯈꯤꯕꯗ ꯉꯥꯏꯔꯤꯕꯅꯤ꯫ ꯃꯔꯛ ꯑꯁꯤꯗ ꯏꯔꯥꯟꯅ ꯂꯩꯕꯥꯛ ꯑꯗꯨꯗ ꯍꯧꯈꯤꯕ ꯊꯥꯗ ꯄ꯭ꯔꯣꯇꯦꯁ ꯑꯃ ꯄꯥꯛ ꯁꯟꯅ ꯄꯥꯡꯊꯣꯛꯈꯤꯕ ꯑꯗꯨꯒꯤ ꯀ꯭ꯔꯦꯛꯗꯥꯎꯟ ꯇꯧꯕꯗ ꯃꯤꯑꯣꯏ ꯂꯤꯁꯤꯡ ꯀꯌꯥ ꯁꯤꯈꯤꯕ ꯑꯗꯨꯒꯤ ꯑꯣꯏꯅ ꯅꯨꯃꯤꯠ 40ꯅꯤꯒꯤ ꯑꯣꯏꯕ ꯅꯨꯡꯉꯥꯏꯇꯕ ꯊꯧꯔꯝ ꯀꯌꯥ ꯑꯃꯁꯨ ꯏꯔꯥꯟꯒꯤ ꯃꯤꯌꯥꯝꯅ ꯄꯥꯡꯊꯣꯛꯅꯅꯕ ꯍꯣꯠꯅꯔꯤ꯫ ꯃꯔꯛ ꯑꯁꯤꯗ ꯑꯔꯥꯕꯤꯌꯟ ꯁꯤꯗ ꯃꯥꯡꯖꯧꯅꯅ ꯂꯩꯔꯤꯕ USS Abraham Lincoln ꯑꯃꯗꯤ ꯀꯦꯔꯤꯌꯔ ꯑꯗꯨꯒ ꯂꯣꯏꯅꯔꯤꯕ ꯒꯥꯏꯗꯦꯗ ꯃꯤꯁꯥꯏꯜ ꯗꯦꯁꯇ꯭ꯔꯣꯌꯔ ꯀꯌꯥ ꯑꯃꯁꯨ ꯌꯥꯎꯔꯤ꯫ ꯑꯗꯨꯒꯤꯁꯨ ꯃꯊꯛꯇ USS Gerald R Ford aircraft carrier ꯑꯁꯤꯅ ꯑꯃꯨꯛ ꯍꯟꯅ ꯃꯇꯦꯡ ꯄꯥꯡꯁꯤꯟꯕ ꯉꯝꯒꯗꯧꯔꯤ ꯍꯥꯏꯅꯁꯨ ꯄꯥꯎ ꯑꯁꯤꯅ ꯃꯈꯥ ꯇꯥꯔꯤ꯫ ꯏꯟꯗꯣꯅꯦꯁꯤꯌꯥ ꯂꯩꯕꯥꯛꯅ ꯃꯐꯝ ꯑꯗꯨꯒꯤ ꯂꯥꯟꯃꯤ 8,000 ꯂꯣꯝ ꯒꯖꯥꯗ ꯂꯩꯒꯗꯧꯔꯤꯕ ꯏꯟꯇꯔꯅꯦꯁꯅꯦꯜ ꯄꯤꯁ ꯀꯤꯄꯤꯡ ꯐꯣꯔꯁꯀꯤꯗꯃꯛꯇ ꯊꯥꯅꯅꯕ ꯁꯦꯝ ꯁꯥꯈ꯭ꯔꯦ꯫ ꯃꯈꯣꯏꯅ USꯀꯤ ꯄ꯭ꯔꯁꯤꯗꯦꯟ ꯗꯣꯅꯥꯜꯗ ꯇ꯭ꯔꯝꯞꯀꯤ ꯃꯥꯏꯀꯩꯗꯒꯤ ꯂꯥꯟ ꯃꯇꯨꯡꯗ ꯂꯩꯒꯗꯕ ꯔꯤꯀꯟꯁꯇ꯭ꯔꯛꯁꯟ ꯄ꯭ꯂꯥꯟꯒꯤ ꯀ꯭ꯔꯤꯇꯤꯀꯦꯜ ꯑꯣꯏꯕ ꯏꯂꯤꯃꯦꯟꯠꯁꯤꯡꯒꯤ ꯃꯅꯨꯡꯗ ꯑꯍꯥꯟꯕ ꯑꯣꯏꯅ ꯂꯥꯟꯃꯤ ꯊꯥꯔꯒꯅꯤ ꯍꯥꯏꯅ ꯐꯣꯡꯗꯣꯔꯛꯄ ꯂꯩꯕꯥꯛ ꯑꯃ ꯑꯣꯏꯔꯤ꯫ ꯄꯟꯕ ꯌꯥꯕꯗꯤ, ꯏꯟꯗꯣꯅꯦꯁꯤꯌꯥꯅ ꯌꯨꯅꯥꯏꯇꯦꯗ ꯅꯦꯁꯟꯁ ꯃꯤꯁꯟ ꯀꯌꯥꯗ ꯄꯤꯁ ꯀꯤꯄꯤꯡꯒꯤ ꯊꯕꯛ ꯊꯧꯔꯝꯁꯤꯡꯒꯤ ꯑꯣꯏꯅ ꯃꯀꯣꯛ ꯊꯣꯡꯕ ꯀꯟꯇ꯭ꯔꯤꯕ꯭ꯌꯨꯇꯔ 10ꯒꯤ ꯃꯅꯨꯡꯗ ꯃꯈꯣꯏꯁꯨ ꯑꯃ ꯑꯣꯏꯔꯤꯕꯅꯤ꯫ ꯍꯧꯖꯤꯛ ꯍꯧꯖꯤꯛ ꯂꯦꯕꯥꯅꯟꯗ ꯏꯟꯗꯣꯅꯦꯁꯤꯌꯥꯒꯤ ꯂꯥꯟꯃꯤꯁꯤꯡ ꯄꯤꯁ ꯀꯤꯄꯤꯡ ꯃꯤꯁꯟꯗ ꯁꯔꯨꯛ ꯌꯥꯔꯤ꯫ ꯂꯣꯏꯅꯅ ꯒꯖꯥꯗ ꯂꯩꯕ ꯍꯣꯁꯄꯤꯇꯥꯜ ꯑꯃꯗꯤ ꯏꯟꯗꯣꯅꯦꯁꯤꯌꯥꯅ ꯐꯟ ꯊꯥꯗꯗꯨꯅ ꯍ꯭ꯌꯨꯃꯦꯅꯤꯇꯥꯔꯤꯌꯟ ꯑꯦꯗ ꯄꯤꯕꯒꯤ ꯃꯇꯥꯡꯗꯁꯨ ꯂꯩꯕꯥꯛ ꯑꯁꯤꯅ ꯃꯇꯦꯡ ꯄꯤꯔꯤ꯫ ꯍꯧꯖꯤꯛ ꯍꯧꯖꯤꯛ ꯗꯣꯅꯥꯜꯗ ꯇ꯭ꯔꯝꯞꯀꯤ ꯚꯣꯠ ꯑꯣꯐꯤꯁꯀꯤ ꯃꯇꯥꯡꯗ ꯐꯤꯕꯝ ꯑꯁꯤꯒꯤ ꯑꯀꯨꯞꯄ ꯀꯌꯥ ꯃꯤꯌꯥꯝꯗ ꯐꯣꯡꯗꯣꯛꯇꯨꯅ ꯂꯩꯔꯤꯕ ꯑꯁꯤꯅ ꯃꯔꯝ ꯑꯣꯏꯗꯨꯅ ꯏꯟꯇꯔꯅꯦꯁꯅꯦꯜ ꯁꯦꯀ꯭ꯌꯨꯔꯤꯇꯤ ꯐꯣꯔꯁꯇ ꯌꯥꯎꯁꯤꯟꯕ ꯍꯥꯏꯕ ꯑꯁꯤ ꯌꯥꯝꯅ ꯆꯦꯛꯁꯤꯟꯕ ꯇꯉꯥꯏ ꯐꯗꯦ ꯍꯥꯏꯅ ꯃꯤꯗꯜ ꯏꯁꯀꯤ ꯑꯦꯛꯁꯄꯥꯔꯠ ꯑꯃꯁꯨ ꯑꯣꯏꯔꯤꯕ ꯑꯃꯗꯤ ꯖꯀꯥꯔꯇꯥꯒꯤ Centre of Economics and Law Studiesꯇ ꯂꯩꯔꯤꯕ ꯃꯨꯍꯝꯃꯗ ꯖꯨꯜꯐꯤꯀꯔ ꯔꯈꯥꯃꯟꯅ ꯐꯣꯡꯗꯣꯛꯈ꯭ꯔꯦ꯫ ꯃꯍꯥꯛꯅ ꯃꯈꯥ ꯇꯥꯈꯤꯕꯗ, ꯏꯟꯗꯣꯅꯦꯁꯤꯌꯥꯒꯤ ꯂꯥꯟꯃꯤꯁꯤꯡꯅ ꯃꯐꯝ ꯑꯗꯨꯗ ꯏꯖꯔꯦꯜꯒꯤ ꯃꯤꯂꯤꯇꯔꯤ ꯐꯣꯔꯁꯁꯤꯡꯕꯨ ꯃꯇꯦꯡ ꯄꯥꯡꯗꯅꯕ ꯌꯥꯝꯅ ꯀꯟꯅ ꯍꯣꯠꯅꯒꯗꯕꯅꯤ꯫ ꯂꯣꯏꯅꯅ ꯃꯈꯣꯏꯅ ꯑꯔꯥꯟꯕ ꯀꯥꯡꯂꯨꯞꯁꯤꯡꯒ ꯂꯥꯟꯊꯦꯡꯅꯅꯕꯁꯨ ꯍꯣꯠꯅꯔꯣꯏꯗꯕꯅꯤ꯫ ꯚꯣꯠ ꯑꯣꯐ ꯄꯤꯁ ꯍꯥꯏꯅ ꯗꯣꯅꯥꯜꯗ ꯇ꯭ꯔꯝꯞꯅ ꯍꯧꯗꯣꯔꯛꯂꯤꯕ ꯑꯁꯤ ꯑꯄꯤꯛꯄ ꯂꯨꯞ ꯑꯃ ꯑꯣꯏꯅ ꯃꯥꯂꯦꯝꯒꯤ ꯂꯨꯆꯤꯡꯕꯁꯤꯡꯅ ꯒꯖꯥꯒꯤꯗꯃꯛꯇ ꯗꯣꯅꯥꯜꯗ ꯇ꯭ꯔꯝꯞꯅ ꯁꯦꯝꯒꯠꯀꯗꯧꯔꯤꯕ ꯑꯗꯨꯕꯨ ꯌꯦꯡꯁꯤꯟꯕꯒꯤ ꯊꯕꯛ ꯑꯣꯏꯔꯝꯕꯗꯒꯤ ꯗꯣꯅꯥꯜꯗ ꯇ꯭ꯔꯝꯞꯅ ꯌꯨꯅꯥꯏꯇꯦꯗ ꯅꯦꯁꯟꯁꯀꯤ ꯑꯌꯥꯕ ꯌꯥꯎꯗꯅ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯅ ꯌꯥꯎꯅꯤꯡꯕ ꯂꯩꯔꯕꯗꯤ US dollar billion 1ꯒꯤ ꯃꯦꯝꯕꯔꯁꯤꯞ ꯐꯤ ꯂꯧꯔꯒ ꯌꯥꯎꯕ ꯌꯥꯒꯅꯤ ꯍꯥꯏꯅ ꯊꯕꯛ ꯍꯧꯒꯠꯂꯛꯈꯤꯕꯅꯤ꯫ ꯃꯥꯂꯦꯝꯒꯤ ꯑꯣꯏꯅ ꯃꯨꯁꯂꯤꯝ ꯁ꯭ꯀꯣꯂꯔ ꯀꯌꯥꯅ ꯚꯣꯠ ꯑꯁꯤꯒꯤ ꯃꯇꯥꯡꯗ ꯋꯥꯍꯪ ꯀꯌꯥ ꯑꯃꯁꯨ ꯍꯧꯖꯤꯛ ꯍꯧꯖꯤꯛ ꯍꯪꯂꯤꯕꯅꯤ ꯍꯥꯏꯅ ꯄꯥꯎ ꯑꯁꯤꯅ ꯃꯈꯥ ꯇꯥꯔꯤ꯫ ꯁꯥꯎꯗꯤ ꯑꯔꯦꯕꯤꯌꯥꯅ ꯌꯨꯝꯕꯨ ꯑꯣꯏꯗꯨꯅ ꯂꯩꯕꯥꯛ ꯑꯗꯨꯒꯤ ꯀꯣꯅꯨꯡ ꯔꯤꯌꯥꯗꯇ ꯄꯥꯡꯊꯣꯛꯂꯤꯕ ꯋꯥꯔꯜꯗ ꯗꯤꯐꯦꯟꯁ ꯁꯣ 2026ꯇ ꯄꯥꯀꯤꯁꯇꯥꯟꯅ ꯂꯩꯕꯥꯛ ꯑꯗꯨꯒꯤ ꯑꯅꯧꯕ ꯁꯃꯥꯁ ꯍꯥꯏꯅ ꯃꯤꯡꯊꯣꯟꯕ ꯍꯥꯏꯄꯔꯁꯣꯅꯤꯛ ꯑꯦꯟꯇꯤ ꯁꯤꯞ ꯃꯤꯁꯥꯏꯜ ꯂꯣꯟꯆ ꯇꯧꯈ꯭ꯔꯦ ꯍꯥꯏꯔꯤ꯫ ꯒ꯭ꯂꯣꯕꯦꯜ ꯏꯟꯗꯁꯇ꯭ꯔꯤꯌꯦꯜ ꯑꯦꯟ ꯗꯤꯐꯦꯟꯁ ꯁꯣꯂꯨꯁꯟꯅ ꯃꯤꯁꯥꯏꯜ ꯑꯗꯨꯕꯨ ꯔꯤꯌꯥꯗꯀꯤ ꯋꯥꯔꯜꯗ ꯗꯤꯐꯦꯟꯁ ꯁꯣ ꯑꯗꯨꯗ ꯁꯣꯀꯦꯁ ꯇꯧꯈꯤ꯫ ꯃꯤꯁꯥꯏꯜ ꯑꯗꯨ ꯏꯁꯤꯡ ꯈꯛꯇ ꯅꯠꯇꯅ ꯂꯩꯀꯪꯗꯁꯨ ꯊꯕꯛ ꯁꯤꯖꯤꯟꯅꯕ ꯌꯥꯕꯒꯤ ꯃꯄꯥꯡꯒꯜ ꯂꯩ ꯍꯥꯏꯔꯤ꯫ ꯃꯔꯨꯑꯣꯏꯅ ꯃꯤꯁꯥꯏꯜ ꯑꯁꯤ ꯖꯍꯥꯖꯗꯒꯤ ꯂꯣꯟꯆ ꯇꯧꯕ ꯑꯦꯟꯇꯤ ꯁꯤꯞ ꯕꯦꯂꯤꯁꯇꯤꯛ ꯃꯤꯁꯥꯏꯜ ꯑꯃꯗꯤ ꯃꯁꯤꯅ ꯆꯥꯎꯔꯥꯛꯅ ꯀꯤꯂꯣꯃꯤꯇꯔ 350 ꯔꯣꯝ ꯍꯦꯟꯅ ꯁꯥꯟꯅ ꯄꯥꯏꯕ ꯉꯝꯃꯤ ꯑꯃꯗꯤ ꯃꯗꯨꯒꯤ ꯀꯤꯂꯣꯃꯤꯇꯔ 290ꯒꯤ ꯃꯅꯨꯡꯗ ꯂꯩꯕ ꯇꯥꯔꯒꯦꯠ ꯊꯨꯒꯥꯏꯕ ꯉꯝꯃꯤ ꯍꯥꯏꯔꯤ꯫ ꯃꯤꯁꯥꯏꯜ ꯑꯁꯤ ꯁꯦꯃꯤ ꯕꯦꯂꯤꯁꯇꯤꯛ ꯚꯦꯛꯇꯔ ꯑꯣꯏꯕꯗ ꯅꯠꯇꯅ ꯄꯥꯏꯔꯤꯉꯩ ꯃꯇꯝꯗ ꯌꯥꯝꯅ ꯂꯨꯕ ꯑꯦꯡꯒꯜꯗ ꯃꯥꯏꯀꯩ ꯍꯣꯡꯗꯣꯛꯄ ꯉꯝꯕ ꯑꯗꯨꯒꯨꯝꯕ ꯃꯈꯜꯒꯤ ꯃꯤꯁꯥꯏꯜ ꯑꯃꯅꯤ꯫ ꯃꯁꯤꯅ ꯃꯔꯝ ꯑꯣꯏꯔꯒ ꯌꯦꯛꯅꯕꯒꯤ ꯑꯦꯌꯔ ꯗꯤꯐꯦꯟꯁꯀꯤ ꯔꯤꯑꯦꯛꯁꯟꯗ ꯇꯥꯏꯝ ꯑꯗꯨ ꯀꯥꯟꯅꯍꯟꯗꯕ ꯉꯝꯃꯤ ꯍꯥꯏꯔꯤ꯫ ꯃꯤꯁꯥꯏꯜ ꯑꯁꯤ ꯄꯨꯒꯗꯧꯔꯤꯕ ꯄꯥꯀꯤꯁꯇꯥꯟꯅ ꯁꯥꯕ ꯖꯍꯥꯖꯁꯤꯡ ꯑꯗꯨꯗꯤ ꯖꯨꯜꯐꯤꯀꯔ ꯇꯥꯏꯞ 22 ꯑꯃꯗꯤ ꯇꯨꯒ꯭ꯔꯤꯛ ꯇꯥꯏꯞ 048Aꯅꯤ ꯍꯥꯏꯔꯤ꯫ ꯁꯃꯥꯁ ꯃꯤꯁꯥꯏꯜ ꯃꯈꯜ ꯑꯁꯤ ꯂꯩꯀꯪꯗ ꯌꯨꯝꯐꯝ ꯑꯣꯏꯕ ꯃꯣꯕꯥꯏꯜ ꯄ꯭ꯂꯦꯠꯐꯣꯔꯝꯁꯤꯡꯗꯒꯤꯁꯨ ꯀꯥꯞꯄ ꯌꯥꯏ꯫ ꯄꯥꯀꯤꯁꯇꯥꯟꯅ ꯆꯥꯏꯅꯥꯒꯤ ꯃꯇꯦꯡ ꯆꯥꯎꯅ ꯂꯧꯗꯨꯅ ꯑꯆꯧꯕ ꯏꯁꯇ꯭ꯔꯦꯇꯦꯖꯤꯛꯀꯤ ꯑꯣꯏꯕ ꯈꯣꯡꯊꯥꯡ ꯑꯃꯁꯨ ꯂꯧꯈꯠꯄ ꯉꯝꯂꯤ꯫ ꯂꯩꯕꯥꯛ ꯑꯁꯤꯅ ꯄꯨꯟꯅ ꯁꯦꯇꯦꯂꯥꯏꯠ ꯇꯔꯦꯠ ꯀꯥꯞꯈꯠꯈꯤꯕꯒꯤ ꯃꯅꯨꯡꯗ ꯄꯥꯀꯤꯁꯇꯥꯟ EO-2 spy satellite ꯑꯃ ꯌꯥꯎꯔꯤ꯫ ꯃꯁꯤꯅ ꯏꯟꯗꯤꯌꯥꯒꯤ ꯃꯥꯏꯀꯩꯗ ꯀꯣꯛ ꯁꯥꯕꯒꯤ ꯊꯕꯛ ꯑꯃꯁꯨ ꯑꯣꯏꯒꯗꯧꯔꯤꯕꯅꯤ꯫ ꯍꯥꯏꯄꯔꯁꯣꯅꯤꯛ ꯑꯦꯟꯇꯤ ꯁꯤꯞ ꯃꯤꯁꯥꯏꯜ ꯑꯁꯤꯒꯤ ꯈꯣꯡꯖꯦꯜ ꯃꯦꯛ 5 ꯍꯥꯏꯕꯗꯤ ꯈꯣꯟꯖꯦꯜꯗꯒꯤ ꯍꯦꯟꯅ ꯌꯥꯡꯕ ꯃꯈꯜꯒꯤ ꯃꯤꯁꯥꯏꯜ ꯑꯃꯅꯤ ꯍꯥꯏꯔꯤ꯫ ꯃꯤꯁꯥꯏꯜ ꯑꯁꯤꯅ ꯌꯦꯛꯅꯕꯒꯤ ꯖꯍꯥꯖ ꯑꯆꯧꯕ, ꯑꯦꯌꯥꯔꯀ꯭ꯔꯥꯐ ꯀꯦꯔꯤꯌꯔ ꯑꯃꯗꯤ ꯗꯤꯁꯇ꯭ꯔꯣꯌꯔꯁꯨ ꯊꯨꯒꯥꯏꯕ ꯉꯝꯍꯜꯂꯤ꯫ ꯈꯣꯡꯖꯦꯜ ꯌꯥꯝ ꯌꯥꯡꯅ ꯄꯥꯏꯕ ꯉꯝꯕ ꯃꯔꯝꯅ ꯃꯈꯣꯏꯕꯨ ꯗꯤꯇꯦꯛ ꯇꯧꯕ ꯑꯃꯗꯤ ꯇ꯭ꯔꯦꯛ ꯇꯧꯕ, ꯂꯣꯏꯅꯅ ꯏꯟꯇꯔꯁꯦꯞ ꯇꯧꯕꯗ ꯑꯋꯥꯕ ꯑꯃ ꯑꯣꯏꯒꯅꯤ ꯍꯥꯏꯅꯁꯨ ꯄꯥꯎ ꯑꯁꯤꯅ ꯃꯈꯥ ꯇꯥꯔꯤ꯫ ꯃꯊꯪ ꯆꯌꯣꯜꯗ ꯖꯦꯅꯦꯚꯥꯗ ꯌꯨꯅꯥꯏꯇꯦꯗ ꯁ꯭ꯇꯦꯠꯁꯅ ꯁꯟꯇꯥꯏꯅꯗꯨꯅ ꯔꯁꯤꯌꯥ ꯑꯃꯗꯤ ꯌꯨꯀ꯭ꯔꯦꯟꯒꯤ ꯑꯣꯐꯤꯁꯤꯌꯦꯜꯁꯤꯡꯒꯤ ꯃꯔꯛꯇ ꯑꯃꯨꯛ ꯍꯟꯅ ꯂꯥꯟ ꯂꯣꯏꯁꯤꯟꯅꯕꯒꯤ ꯃꯇꯥꯡꯗ ꯋꯥꯔꯤ ꯁꯥꯟꯅꯔꯒꯅꯤ ꯍꯥꯏꯅ ꯄꯥꯎꯒꯤ ꯁꯣꯔꯁ ꯑꯃꯅ ꯍꯥꯏꯔꯤ꯫ ꯔꯁꯤꯌꯟ ꯄ꯭ꯔꯁꯤꯗꯦꯟꯁꯤꯌꯦꯜ ꯁ꯭ꯄꯣꯛꯁꯄꯔꯁꯟ ꯗꯤꯃꯤꯇ꯭ꯔꯤ ꯄꯦꯁꯀꯣꯚꯅ ꯐꯣꯡꯗꯣꯛꯈꯤꯕ ꯃꯇꯨꯡ ꯏꯟꯅꯗꯤ, ꯃꯤꯐꯝ ꯑꯁꯤ ꯂꯥꯛꯂꯤꯕ ꯂꯩꯕꯥꯛꯄꯣꯛꯄ ꯑꯃꯗꯤ ꯌꯨꯝꯁꯀꯩꯁ ꯅꯨꯃꯤꯠꯇ ꯄꯥꯡꯊꯣꯛꯄ ꯌꯥꯏ ꯍꯥꯏꯔꯤ꯫ ꯌꯨꯀ꯭ꯔꯦꯟꯒꯤ ꯄ꯭ꯔꯁꯤꯗꯦꯟꯠ ꯚ꯭ꯂꯥꯗꯤꯃꯤꯔ ꯖꯦꯂꯦꯟꯁꯀꯤꯒꯤ ꯀꯝꯃꯨꯅꯤꯀꯦꯁꯟ ꯑꯦꯗꯚꯥꯏꯖꯔ ꯑꯣꯏꯔꯤꯕ ꯗꯤꯃꯤꯇ꯭ꯔꯣ ꯗꯨꯕꯤꯟꯅꯁꯨ ꯖꯦꯅꯦꯚꯥꯗ ꯋꯥꯔꯤ ꯁꯥꯟꯅꯕꯒꯤ ꯋꯥꯐꯝ ꯑꯁꯤ ꯀꯟꯐꯥꯔꯝ ꯇꯧꯔꯦ ꯍꯥꯏꯔꯤ꯫ ꯑꯣꯐꯤꯁꯤꯌꯦꯜꯁꯤꯡꯅ ꯋꯥꯔꯤ ꯁꯥꯟꯅꯕꯒꯤ ꯔꯥꯎꯟ ꯃꯊꯪ ꯃꯊꯪ ꯆꯠꯊꯔꯛꯂꯤꯕ ꯑꯁꯤ ꯀꯤꯂꯣꯃꯤꯇꯔ 1250 ꯔꯣꯝ ꯁꯥꯡꯕ ꯐ꯭ꯔꯟꯠ ꯂꯥꯏꯟꯗ ꯂꯥꯟ ꯀꯟꯅ ꯊꯣꯛꯄ ꯑꯃꯗꯤ ꯅꯥꯀꯜ ꯑꯅꯤꯃꯛꯅ ꯗ꯭ꯔꯣꯟ ꯑꯃꯗꯤ ꯃꯤꯁꯥꯏꯜ ꯀꯟꯅ ꯑꯦꯇꯦꯛ ꯆꯠꯊꯔꯤꯉꯩ ꯇꯥꯂꯛ ꯑꯁꯤꯗꯅꯤ꯫ ꯃꯃꯥꯡ ꯆꯌꯣꯜꯗ ꯖꯦꯂꯦꯟꯁꯀꯤꯅ ꯐꯣꯡꯗꯣꯔꯛꯈꯤꯕ ꯃꯇꯨꯡ ꯏꯟꯅ, ꯌꯨꯅꯥꯏꯇꯦꯗ ꯁ꯭ꯇꯦꯠꯁꯅ ꯂꯥꯛꯂꯤꯕ ꯖꯨꯟꯒꯤ ꯊꯥ ꯐꯥꯎꯕꯒꯤ ꯃꯅꯨꯡꯗ ꯌꯥꯁꯤꯟꯅꯕ ꯄꯨꯔꯛꯎ ꯍꯥꯏꯅ ꯔꯁꯤꯌꯥ ꯑꯃꯗꯤ ꯌꯨꯀ꯭ꯔꯦꯟ ꯑꯅꯤꯃꯛꯇ ꯗꯦꯗꯂꯥꯏꯟ ꯄꯤꯕꯁꯨ ꯂꯩꯈꯤꯕꯅꯤ꯫ ꯂꯥꯛꯂꯤꯕ ꯇꯥꯡ 24ꯗ ꯆꯍꯤ 4 ꯃꯄꯨꯡ ꯐꯥꯒꯗꯧꯔꯕ ꯔꯁꯤꯌꯥꯅ ꯌꯨꯀ꯭ꯔꯦꯟꯗ ꯆꯠꯊꯕ ꯑꯀꯟꯕ ꯂꯥꯟ ꯑꯁꯤ ꯍꯧꯖꯤꯛꯁꯨ ꯃꯤꯂꯤꯇꯔꯤ ꯄꯥꯝꯕꯩꯅ ꯔꯁꯤꯌꯥꯒꯤ ꯂꯥꯟꯒꯤ ꯄꯥꯟꯗꯝꯁꯤꯡ ꯑꯗꯨ ꯐꯪꯕ ꯉꯝꯒꯅꯤ ꯍꯥꯏꯅ ꯔꯁꯤꯌꯟ ꯄ꯭ꯔꯁꯤꯗꯦꯟꯠ ꯚ꯭ꯂꯥꯗꯤꯃꯤꯔ ꯄꯨꯇꯤꯟ ꯑꯃꯗꯤ ꯑꯇꯩ ꯂꯤꯗꯔꯁꯤꯡꯅꯁꯨ ꯊꯥꯖꯔꯤꯕꯅꯤ꯫ ꯔꯁꯤꯌꯥꯒꯤ ꯐꯤꯔꯦꯞꯇ ꯑꯍꯣꯡꯕ ꯀꯌꯥ ꯂꯩꯇꯕ ꯃꯔꯝꯅ ꯋꯥꯔꯤ ꯁꯥꯟꯅꯕꯒꯤ ꯊꯕꯛ ꯆꯠꯊꯔꯤꯕ ꯑꯁꯤꯅ ꯂꯥꯟ ꯑꯁꯤꯒꯤ ꯃꯇꯥꯡꯗ ꯂꯣꯏꯁꯤꯟꯅꯕꯒꯤ ꯂꯝꯕꯤ ꯌꯥꯠꯄ ꯉꯝꯒꯗꯧꯔꯤꯕ꯭ꯔꯥ ꯍꯥꯏꯕꯁꯤ ꯃꯤꯌꯥꯝꯗ ꯆꯤꯡꯅꯍꯜꯂꯤ꯫ ꯋꯥꯔꯤ ꯁꯥꯟꯅꯔꯤꯉꯩꯗꯁꯨ ꯔꯁꯤꯌꯥꯒꯤ ꯑꯀꯟꯕ ꯗ꯭ꯔꯣꯟ ꯑꯃꯗꯤ ꯃꯤꯁꯥꯏꯜ ꯑꯦꯇꯦꯛ ꯂꯦꯞꯇꯕ ꯃꯔꯝꯅ ꯌꯨꯀ꯭ꯔꯦꯟ ꯑꯦꯂꯥꯏꯁꯤꯡꯒ ꯇꯥꯟꯅꯗꯨꯅ ꯃꯁꯥꯒꯤ ꯑꯣꯏꯕ ꯃꯤꯂꯤꯇꯔꯤ ꯃꯄꯥꯡꯒꯜ ꯀꯟꯈꯠꯍꯟꯅꯕ ꯀꯟꯅ ꯍꯣꯠꯅꯔꯤ꯫ ꯄ꯭ꯔꯁꯤꯗꯦꯟꯠ ꯖꯦꯂꯦꯟꯁꯀꯤ ꯑꯁꯤ ꯖꯔꯃꯅꯤꯒꯤ ꯃ꯭ꯌꯨꯅꯤꯛꯇ ꯊꯨꯡꯗꯨꯅ Ukrainian German joint drone campaign ꯑꯃꯗ ꯌꯥꯎꯁꯤꯟꯒꯅꯤ꯫ ꯌꯨꯀ꯭ꯔꯦꯟꯅ ꯔꯁꯤꯌꯥꯒꯤ ꯂꯥꯟ ꯉꯥꯛꯊꯣꯛꯄ ꯑꯁꯤꯗ ꯖꯔꯃꯅꯤ ꯑꯁꯤ ꯌꯨꯀ꯭ꯔꯦꯟꯒꯤ ꯑꯆꯧꯕ ꯁꯄꯣꯔꯇꯔꯁꯤꯡꯒꯤ ꯃꯔꯛꯇꯁꯨ ꯑꯃ ꯑꯣꯏꯔꯤꯕꯅꯤ꯫ ꯉꯔꯥꯡ ꯑꯍꯤꯡ ꯅꯣꯡꯄꯣꯛ ꯌꯨꯀ꯭ꯔꯦꯟꯗ ꯔꯁꯤꯌꯥꯒꯤ ꯑꯦꯇꯦꯛ ꯑꯃꯗ ꯆꯍꯤ 8ꯗꯒꯤ 19 ꯐꯥꯎꯕꯒꯤ ꯃꯅꯨꯡꯗ ꯂꯩꯕ ꯅꯨꯄꯥ ꯃꯆꯥ ꯃꯆꯤꯟ ꯃꯅꯥꯎ ꯑꯍꯨꯝ ꯁꯤꯈ꯭ꯔꯦ꯫ ꯂꯣꯏꯅꯅ ꯑꯦꯇꯦꯛ ꯑꯗꯨꯗ ꯃꯈꯣꯏꯒꯤ ꯃꯃꯥ ꯑꯃꯗꯤ ꯃꯕꯣꯛꯇꯤ ꯌꯥꯝꯅ ꯊꯤꯅ ꯁꯣꯛꯇꯨꯅ ꯍꯣꯁꯄꯤꯇꯥꯂꯥꯏꯖ ꯇꯧꯈꯤ ꯍꯥꯏꯔꯤ꯫ ꯑꯣꯗꯦꯁꯥꯗ ꯔꯁꯤꯌꯥꯟ ꯍꯤꯊꯥꯡꯐꯝ ꯑꯃꯗꯤ ꯏꯅꯔꯖꯤ ꯐꯦꯁꯤꯂꯤꯇꯤꯁꯤꯡꯗ ꯑꯀꯟꯕ ꯃꯑꯣꯡꯗ ꯑꯦꯇꯦꯛ ꯇꯧꯕꯗ ꯃꯤ ꯑꯃ ꯁꯤꯈꯤ, ꯑꯗꯨꯒ ꯅꯤꯄꯥꯟ ꯑꯁꯣꯛ ꯑꯄꯟ ꯅꯪꯈꯤ ꯍꯥꯏꯔꯤ꯫ ꯃꯔꯛ ꯑꯁꯤꯗ, ꯔꯁꯤꯌꯥꯟ ꯗꯤꯐꯦꯟꯁ ꯃꯤꯅꯤꯁꯇ꯭ꯔꯤꯒꯤ ꯄꯥꯎ ꯃꯇꯨꯡ ꯏꯟꯅ, ꯉꯔꯥꯡ ꯑꯍꯤꯡ ꯔꯁꯤꯌꯥꯒꯤ ꯂꯝꯗꯝ ꯀꯌꯥ ꯑꯃꯗ ꯔꯁꯤꯌꯥꯅ ꯈꯨꯗꯨꯝ ꯆꯜꯂꯒ ꯂꯩꯔꯤꯕ ꯀ꯭ꯔꯥꯏꯃꯤꯌꯥꯗ ꯔꯁꯤꯌꯥꯟ ꯑꯦꯌꯔ ꯗꯤꯐꯦꯟꯁ ꯁꯤꯁꯇꯦꯝꯁꯤꯡꯅ ꯌꯨꯀ꯭ꯔꯦꯅꯤꯌꯟ ꯗ꯭ꯔꯣꯟ 58 ꯑꯃ ꯊꯨꯒꯥꯏꯕ ꯉꯝꯈꯤ ꯍꯥꯏꯔꯤ꯫ ꯌꯨꯀ꯭ꯔꯦꯟꯒꯤ ꯑꯦꯇꯦꯛ ꯑꯗꯨꯅ ꯃꯔꯝ ꯑꯣꯏꯔꯒ ꯔꯁꯤꯌꯥꯒꯤ ꯕꯦꯂꯣꯡꯒ꯭ꯔꯣꯗ ꯂꯝꯗꯝꯗ ꯆꯍꯤ 12ꯇ ꯉꯥꯏꯔꯤꯕ ꯅꯨꯄꯥ ꯃꯆꯥ ꯑꯃ ꯁꯣꯛꯈꯤ꯫ ꯂꯝꯗꯝ ꯑꯁꯤ ꯈꯛꯇ ꯅꯠꯇꯅ ꯗ꯭ꯔꯣꯟ 43 ꯑꯃꯁꯨ ꯊꯨꯒꯥꯏꯈꯤ ꯍꯥꯏꯅ ꯗꯤꯐꯦꯟꯁ ꯃꯤꯅꯤꯁꯇ꯭ꯔꯤꯅ ꯃꯈꯥ ꯇꯥꯅ ꯐꯣꯡꯗꯣꯛꯈꯤ꯫ ꯅꯥꯀꯜ ꯑꯃꯔꯣꯝꯗ, ꯍꯃꯥꯁ ꯑꯃꯗꯤ ꯏꯖꯔꯦꯜꯒꯤ ꯃꯔꯛꯇ ꯆꯥꯎꯅ ꯎꯪꯈꯠꯅꯔꯛꯄꯗꯒꯤ ꯒꯖꯥꯗ ꯆꯍꯤ 2ꯔꯣꯝ ꯏꯖꯔꯦꯜꯅ ꯄꯥꯛꯇꯛꯅꯅ ꯃꯤꯍꯥꯠ ꯂꯥꯟ ꯆꯠꯊꯈ꯭ꯔꯕ ꯃꯇꯨꯡꯗ, ꯃꯐꯝ ꯑꯗꯨꯗ ꯂꯩꯕ ꯁ꯭ꯀꯨꯜ ꯀꯌꯥꯒꯤ ꯕꯤꯜꯗꯤꯡꯁꯤꯡ ꯆꯥꯗ 90ꯔꯣꯝ ꯑꯃꯥꯡ ꯑꯇꯥ ꯊꯣꯛꯈ꯭ꯔꯦ ꯍꯥꯏꯅ ꯌꯨꯅꯥꯏꯇꯦꯗ ꯅꯦꯁꯟꯁꯀꯤ ꯑꯦꯖꯦꯟꯁꯤ ꯑꯃ ꯑꯣꯏꯔꯤꯕ UN Agency for Palestinian Refugeeꯅ ꯐꯣꯡꯗꯣꯛꯈ꯭ꯔꯦ꯫ ꯑꯦꯖꯦꯟꯁꯤ ꯑꯁꯤꯅ ꯁꯣꯁꯤꯌꯦꯜ ꯃꯦꯗꯤꯌꯥꯗ ꯐꯣꯡꯗꯣꯔꯛꯄ ꯋꯥꯔꯣꯜ ꯑꯃꯒꯤ ꯃꯇꯨꯡ ꯏꯟꯅ, ꯂꯩꯕꯥꯛ ꯑꯗꯨꯒꯤ ꯁ꯭ꯀꯨꯜ ꯀꯌꯥꯃꯔꯨꯝꯗ ꯒꯖꯥꯒꯤ ꯃꯤꯌꯥꯝꯅ ꯆꯪꯖꯐꯝ ꯂꯧꯗꯨꯅ ꯂꯩꯔꯛꯈꯤꯕꯗꯒꯤ ꯂꯩꯕꯥꯛ ꯑꯗꯨꯒꯤ ꯑꯉꯥꯡꯁꯤꯡ ꯗꯤꯖꯤꯇꯦꯜ ꯄ꯭ꯂꯦꯠꯐꯣꯔꯝꯒꯤ ꯈꯨꯠꯊꯥꯡꯗ ꯅꯠꯇ꯭ꯔꯒ ꯃꯇꯝ ꯈꯔꯒꯤ ꯑꯣꯏꯕ ꯃꯐꯝꯁꯤꯡꯗ ꯃꯍꯩ ꯃꯁꯤꯡ ꯇꯝꯗꯨꯅ ꯂꯥꯛꯂꯤ꯫ ꯏꯖꯔꯦꯜꯒꯤ ꯇꯝꯊꯤꯔꯕ ꯂꯥꯜ ꯑꯗꯨꯗ ꯂꯩꯕꯥꯛ ꯑꯗꯨꯗ ꯂꯩꯔꯤꯕ ꯁ꯭ꯀꯨꯜ ꯕꯤꯜꯗꯤꯡꯁꯤꯡ ꯆꯥꯗ 90ꯔꯣꯝ ꯑꯃꯥꯡ ꯑꯇꯥ ꯊꯣꯛꯍꯟꯈꯤꯕ ꯑꯁꯤꯕꯨ ꯅꯧꯅ ꯁꯦꯝꯖꯤꯟ ꯁꯥꯖꯤꯟꯅꯕ ꯃꯥꯏꯀꯩ ꯀꯌꯥꯗꯒꯤ ꯇꯦꯡꯕꯥꯡ ꯄꯤꯅꯕꯁꯨ ꯑꯀꯟꯕ ꯃꯑꯣꯡꯗ ꯐꯣꯡꯗꯣꯛꯅꯔꯤ ꯍꯥꯏꯅꯁꯨ ꯄꯥꯎ ꯑꯁꯤꯅ ꯃꯈꯥ ꯇꯥꯔꯤ꯫ ꯕꯪꯒ꯭ꯂꯥꯗꯦꯁꯀꯤ ꯖꯦꯅꯔꯦꯜ ꯏꯂꯦꯛꯁꯟꯗ ꯕꯪꯒ꯭ꯂꯥꯗꯦꯁ ꯅꯦꯁꯅꯦꯂꯤꯁ ꯄꯥꯔꯇꯤ, BNPꯅ ꯁꯤꯠ 209 ꯐꯪꯗꯨꯅ ꯌꯥꯝꯅ ꯁꯤꯡꯊꯥꯅꯤꯡꯉꯥꯏ ꯑꯣꯏꯅ ꯃꯥꯏ ꯄꯥꯛꯈ꯭ꯔꯦ ꯍꯥꯏꯔꯤ꯫ ꯂꯩꯕꯥꯛ ꯑꯗꯨꯒꯤ ꯏꯂꯦꯛꯁꯟ ꯀꯃꯤꯁꯟꯒꯤ ꯁꯦꯅꯤꯌꯔ ꯁꯦꯀ꯭ꯔꯦꯇꯔꯤ ꯑꯃ ꯑꯣꯏꯔꯤꯕ ꯑꯈꯇꯔ ꯔꯍꯃꯥꯟꯅ ꯙꯥꯀꯥꯗ ꯄꯥꯎꯃꯤꯁꯤꯡꯗ ꯐꯣꯡꯗꯣꯛꯈꯤꯕ ꯋꯥꯐꯝ ꯑꯃꯗ, BNPꯅ ꯁꯤꯠ 300 ꯂꯩꯕ ꯂꯩꯕꯥꯛ ꯑꯗꯨꯒꯤ ꯑꯣꯏꯕ ꯄꯥꯔꯂꯤꯌꯥꯃꯦꯟꯇꯔꯤ ꯃꯤꯈꯜꯗ ꯁꯤꯠ 209 ꯐꯪꯗꯨꯅ ꯁꯔꯨꯛ ꯑꯍꯨꯝ ꯊꯣꯛꯄꯒꯤ ꯑꯅꯤ ꯃꯦꯖꯣꯔꯤꯇꯤ ꯑꯣꯏꯈꯤꯕꯅꯤ꯫ BNPꯒ ꯆꯥꯎꯅ ꯂꯝꯕꯥ ꯑꯣꯏꯗꯨꯅ ꯃꯤꯔꯦꯞ ꯊꯦꯡꯅꯔꯤꯕ ꯖꯃꯥꯠ-ꯏ-ꯏꯁꯂꯥꯃꯤꯅ ꯁꯤꯠ 68 ꯐꯪꯈꯤꯕꯒ ꯂꯣꯏꯅꯅ ꯄꯥꯔꯇꯤ ꯑꯁꯤꯒꯤ ꯃꯄꯥꯡ ꯑꯣꯏꯅ ꯆꯠꯃꯤꯟꯅꯔꯤꯕ ꯑꯇꯣꯞꯄ ꯄꯥꯔꯇꯤꯁꯤꯡꯅ ꯁꯨꯞꯅꯇꯒꯤ ꯁꯤꯠ 10 ꯈꯛꯇꯃꯛ ꯐꯪꯕ ꯉꯝꯈꯤ ꯍꯥꯏꯅ ꯏꯂꯦꯛꯁꯟ ꯀꯃꯤꯁꯟꯅ ꯃꯈꯥ ꯇꯥꯔꯤ꯫ ꯃꯍꯩꯔꯣꯏꯁꯤꯡꯒꯤ ꯏꯍꯧꯅ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥꯒꯤ ꯂꯩꯉꯥꯛ ꯏꯟꯊꯨꯈ꯭ꯔꯕ ꯃꯇꯨꯡꯗ ꯑꯍꯥꯟꯕ ꯑꯣꯏꯅ ꯄꯥꯡꯊꯣꯛꯂꯤꯕ ꯃꯤꯈꯜ ꯑꯁꯤꯗ BNP ꯑꯃꯗꯤ ꯃꯁꯤꯒꯤ ꯈꯣꯡꯕꯨ ꯑꯣꯏꯔꯤꯕ ꯄꯥꯔꯇꯤꯁꯤꯡꯅ ꯁꯤꯠ 212 ꯐꯪꯈꯤ꯫ ꯃꯤꯈꯜꯒꯤ ꯚꯣꯠ ꯃꯁꯤꯡ ꯊꯤꯕꯕꯨ ꯄꯦꯟꯗꯕ ꯐꯣꯡꯗꯣꯛꯇꯨꯅ ꯖꯃꯥꯠ-ꯏ-ꯏꯁꯂꯥꯃꯤꯅ ꯂꯩꯕꯥꯛ ꯑꯗꯨꯒꯤ ꯏꯂꯦꯛꯁꯟ ꯀꯃꯤꯁꯟꯗ ꯋꯥꯍꯪ ꯀꯌꯥꯁꯨ ꯍꯪꯈ꯭ꯔꯦ ꯍꯥꯏꯔꯤ꯫ ꯍꯥꯏꯔꯤꯕ ꯃꯤꯈꯜ ꯑꯗꯨꯗ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥꯅ ꯂꯨꯆꯤꯡꯕ ꯑꯋꯥꯃꯤ ꯂꯤꯒ ꯄꯥꯔꯇꯤꯗꯤ ꯃꯤꯈꯜ ꯊꯦꯡꯅꯕꯒꯤ ꯑꯌꯥꯕ ꯏꯟꯇꯔꯤꯝ ꯂꯩꯉꯥꯛꯅ ꯄꯤꯈꯤꯗꯕꯒ ꯂꯣꯏꯅꯅ ꯃꯤꯈꯜ ꯑꯁꯤꯗ ꯁꯔꯨꯛ ꯌꯥꯈꯤꯗꯦ꯫ ꯄꯥꯡꯊꯣꯛꯈꯤꯕ ꯃꯤꯈꯜ ꯑꯗꯨ ꯌꯥꯝꯅ ꯁꯤꯡꯊꯥꯅꯤꯡꯉꯥꯏ ꯑꯣꯏꯅ ꯃꯥꯏ ꯄꯥꯛꯄꯒ ꯂꯣꯏꯅꯅ ꯏꯪꯅ ꯆꯤꯛꯅ ꯄꯥꯡꯊꯣꯛꯈꯤ ꯍꯥꯏꯅ ꯏꯂꯦꯛꯁꯟ ꯀꯃꯤꯁꯟꯒꯤ ꯁꯦꯅꯤꯌꯔ ꯁꯦꯀ꯭ꯔꯦꯇꯔꯤ ꯑꯈꯇꯔ ꯑꯍꯃꯗꯅ ꯐꯣꯡꯗꯣꯛꯈꯤꯕꯒ ꯂꯣꯏꯅꯅ ꯄꯥꯔꯂꯤꯌꯥꯃꯦꯟꯇꯔꯤ ꯀꯟꯁꯇꯤꯇ꯭ꯋꯦꯟꯁꯤ ꯁꯤꯠ ꯑꯍꯨꯝꯒꯤ ꯑꯣꯏꯅꯗꯤ ꯃꯤꯈꯜ ꯌꯩꯊꯣꯛꯈꯤ ꯍꯥꯏꯔꯤ꯫ ꯃꯤꯈꯜ ꯑꯁꯤꯗ ꯑꯋꯥꯃꯤ ꯂꯤꯒꯀ ꯃꯇꯝ ꯁꯥꯡꯅꯇꯒꯤ ꯍꯧꯅ ꯃꯄꯥꯡ ꯑꯣꯏꯅ ꯆꯠꯃꯤꯟꯅꯔꯤꯕ ꯖꯥꯇꯤꯌꯥ ꯄꯥꯔꯇꯤꯗꯤ ꯁꯤꯠ ꯑꯃꯠꯇ ꯃꯥꯏ ꯄꯥꯛꯄ ꯉꯝꯈꯤꯗꯦ꯫ ꯏꯟꯗꯤꯄꯦꯟꯗꯦꯟꯠ ꯑꯃꯗꯤ ꯑꯇꯩ ꯑꯇꯣꯞꯄ ꯑꯄꯤꯛꯄ ꯄꯥꯔꯇꯤꯁꯤꯡꯅ ꯁꯤꯠ ꯅꯤꯄꯥꯟꯗ ꯃꯥꯏ ꯄꯥꯛꯈꯤ꯫ ꯕꯪꯒ꯭ꯂꯥꯗꯦꯁ ꯏꯂꯦꯛꯁꯟ ꯀꯃꯤꯁꯟꯅ ꯊꯥꯗꯣꯔꯛꯈꯤꯕ ꯋꯥꯔꯣꯜ ꯑꯃꯗ ꯄꯥꯡꯊꯣꯛꯈꯤꯕ ꯃꯤꯈꯜ ꯑꯗꯨꯗ ꯚꯣꯇꯔꯁꯤꯡꯅ ꯚꯣꯠ ꯊꯥꯗꯕꯒꯤ ꯆꯥꯡ ꯑꯁꯤ ꯆꯥꯗ 59.44 ꯑꯣꯏꯈꯤ꯫ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥꯒꯤ ꯂꯩꯉꯥꯛ ꯃꯇꯝꯗ, ꯍꯥꯏꯕꯗꯤ ꯀꯨꯝꯖꯥ 2024ꯒꯤ ꯖꯅꯋꯥꯔꯤꯗ ꯄꯥꯡꯊꯣꯛꯈꯤꯕ ꯃꯤꯈꯜꯗꯗꯤ ꯚꯣꯇꯔꯁꯤꯡꯅ ꯚꯣꯠ ꯊꯥꯗꯕꯒꯤ ꯆꯥꯡ ꯑꯁꯤ ꯆꯥꯗ 41.8 ꯈꯛꯇꯃꯛ ꯑꯣꯏꯈꯤꯕꯅꯤ꯫ ꯃꯤꯈꯜ ꯑꯗꯨꯗ BNP ꯑꯃꯗꯤ ꯖꯃꯥꯠ-ꯏ-ꯏꯁꯂꯥꯃꯤꯗꯤ ꯍꯁꯤꯅꯥ ꯂꯩꯉꯥꯛꯅ ꯕꯣꯏꯀꯣꯠ ꯇꯧꯗꯨꯅ ꯃꯤꯈꯜꯗ ꯁꯔꯨꯛ ꯌꯥꯍꯟꯈꯤꯗꯦ꯫ ꯄꯥꯔꯂꯤꯌꯥꯃꯦꯟꯠꯀꯤ ꯁꯤꯠ 300 ꯂꯩꯕꯗ 50ꯗꯤ ꯅꯨꯄꯤꯒꯤ ꯑꯣꯏꯅ ꯈꯥꯛꯇꯨꯅ ꯊꯝꯃꯤ꯫ ꯍꯥꯏꯔꯤꯕ ꯃꯤꯈꯜ ꯑꯗꯨ ꯄꯥꯛꯇꯛꯅꯅ ꯌꯦꯡꯂꯨꯕ ꯃꯇꯝꯗ ꯌꯥꯝ ꯏꯪ ꯇꯞꯄ ꯑꯣꯏꯅ ꯄꯥꯡꯊꯣꯛꯈꯤꯗ꯭ꯔꯕꯁꯨ, ꯇꯁꯦꯡꯅ ꯍꯥꯏꯔꯕꯗ ꯍꯥꯏꯔꯤꯕꯁꯤꯡ ꯑꯗꯨ ꯂꯩꯕꯥꯛ ꯑꯗꯨꯒꯤ ꯇꯣꯉꯥꯟ ꯇꯣꯉꯥꯟꯕ ꯃꯐꯝ ꯀꯌꯥꯗ ꯃꯤꯑꯣꯏ ꯃꯥꯄꯟ ꯁꯤꯕꯒꯤ ꯄꯥꯎꯗꯝꯁꯤꯡꯗꯤ ꯂꯩꯈꯤ꯫ ꯃꯤꯈꯜꯒꯤ ꯔꯤꯖꯜꯠ ꯂꯥꯎꯊꯣꯛꯄꯗ BNPꯅ ꯌꯥꯝꯅ ꯆꯥꯎꯅ ꯃꯥꯏ ꯄꯥꯛꯈꯤꯕꯒ ꯂꯣꯏꯅꯅ ꯄꯥꯔꯇꯤ ꯑꯁꯤꯒꯤ ꯂꯨꯆꯤꯡꯕ ꯑꯣꯏꯔꯤꯕ ꯍꯥꯟꯅꯒꯤ ꯄ꯭ꯔꯥꯏꯝ ꯃꯤꯅꯤꯁꯇꯔ ꯕꯦꯒꯝ ꯈꯂꯤꯗꯥ ꯖꯤꯌꯥꯒꯤ ꯃꯆꯥꯅꯨꯄꯥ ꯇꯥꯔꯤꯛ ꯔꯦꯍꯃꯥꯟꯅ ꯂꯩꯕꯥꯛ ꯑꯗꯨꯒꯤ ꯄ꯭ꯔꯥꯏꯝ ꯃꯤꯅꯤꯁꯇꯔ ꯑꯣꯏꯗꯨꯅ ꯃꯤꯌꯥꯝꯕꯨ ꯂꯝꯖꯤꯡꯅꯅꯕ ꯊꯧꯔꯥꯡ ꯇꯧꯕ ꯍꯧꯈ꯭ꯔꯦ꯫ ꯆꯍꯤ 17ꯂꯣꯝ ꯕ꯭ꯔꯤꯇꯦꯟꯗ ꯑꯦꯛꯖꯥꯏꯜ ꯑꯣꯏꯅ ꯂꯩꯔꯨꯔꯕ ꯃꯇꯨꯡ, ꯇꯥꯔꯤꯛ ꯔꯦꯍꯃꯥꯟꯅ ꯊꯥ ꯈꯔꯒꯤ ꯃꯃꯥꯡꯗ ꯕꯪꯒ꯭ꯂꯥꯗꯦꯁꯇ ꯍꯜꯂꯛꯇꯨꯅ ꯄꯥꯔꯇꯤ ꯑꯁꯤꯕꯨ ꯃꯄꯥꯡꯒꯜ ꯀꯟꯈꯠꯍꯟꯈꯤꯕꯒ ꯂꯣꯏꯅꯅ ꯃꯤꯌꯥꯝꯅ ꯁꯧꯒꯠꯇꯨꯅ ꯂꯥꯛꯈꯤꯕꯅꯤ꯫ ꯄꯥꯡꯊꯣꯛꯈꯤꯕ ꯃꯤꯈꯜ ꯑꯗꯨꯗ BNPꯒꯤ ꯍꯤꯟꯗꯨ ꯂꯨꯆꯤꯡꯕ ꯒꯌꯦꯁꯣꯔ ꯆꯟꯗ꯭ꯔ ꯔꯣꯏ ꯙꯥꯀꯥ ꯀꯟꯁꯇꯤꯇ꯭ꯋꯦꯟꯁꯤꯗꯒꯤ ꯃꯥꯏ ꯄꯥꯛꯈꯤ꯫ ꯃꯁꯤꯡ ꯌꯥꯝꯗꯕ ꯍꯤꯟꯗꯨ ꯐꯨꯔꯨꯞꯀꯤ ꯃꯤꯑꯣꯏ ꯑꯣꯏꯔꯤꯕ ꯒꯌꯦꯁꯣꯔ ꯆꯟꯗ꯭ꯔ ꯔꯣꯏꯅ ꯂꯩꯕꯥꯛ ꯑꯗꯨꯒꯤ 13ꯁꯨꯕ ꯅꯦꯁꯅꯦꯜ ꯄꯥꯔꯂꯤꯌꯥꯃꯦꯟꯇꯔꯤ ꯃꯤꯈꯜꯗ ꯚꯣꯠ ꯃꯁꯤꯡ 99,163 ꯐꯪꯗꯨꯅ ꯃꯍꯥꯛꯀ ꯈ꯭ꯋꯥꯏꯗꯒꯤ ꯅꯛꯅꯕ ꯂꯝꯕꯥ ꯑꯣꯏꯈꯤꯕ ꯖꯃꯥꯠ-ꯏ-ꯏꯁꯂꯥꯃꯤꯒꯤ ꯃꯤꯔꯦꯞ MD ꯁꯥꯍꯤꯅꯨꯜ ꯏꯁꯂꯥꯝꯕꯨ ꯃꯥꯏꯊꯤꯕ ꯄꯤꯔꯝꯈꯤꯕꯅꯤ꯫ ꯃꯁꯤꯡ ꯌꯥꯝꯗꯕ ꯍꯤꯟꯗꯨ ꯐꯨꯔꯨꯞꯀꯤ ꯃꯤꯑꯣꯏꯁꯤꯡꯗ ꯄꯥꯝꯗꯕ ꯊꯧꯗꯣꯛ ꯀꯌꯥ ꯊꯣꯛꯍꯟꯗꯨꯅ ꯃꯤꯁꯤ ꯃꯤꯅꯥ ꯀꯌꯥ ꯌꯥꯎꯍꯟꯈ꯭ꯔꯕꯁꯨ, ꯍꯥꯟꯅꯒꯤ ꯁ꯭ꯇꯦꯠ ꯃꯤꯅꯤꯁꯇꯔ ꯑꯁꯤꯅ ꯙꯥꯀꯥꯗ ꯃꯥꯏ ꯄꯥꯛꯂꯛꯈꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯑꯇꯣꯞꯄ ꯄꯥꯎ ꯑꯃꯅ, ꯅꯦꯄꯥꯜꯒꯤ ꯀꯣꯅꯨꯡ ꯀꯥꯠꯃꯟꯗꯨꯗ ꯂꯩꯕꯥꯛ ꯑꯗꯨꯒꯤ ꯅꯤꯡꯊꯧ ꯂꯩꯉꯥꯛ ꯁꯧꯒꯠꯄ ꯃꯁꯤꯡ ꯌꯥꯝꯂꯕ ꯃꯤꯌꯥꯝꯅ ꯑꯃꯨꯛ ꯍꯟꯅ ꯅꯤꯡꯊꯧꯒꯤ ꯂꯩꯉꯥꯛ ꯍꯟꯖꯤꯟꯍꯜꯂꯨ ꯍꯥꯏꯅ ꯔꯦꯂꯤ ꯆꯠꯈ꯭ꯔꯦ꯫ ꯅꯦꯄꯥꯜꯒꯤ ꯍꯥꯟꯅꯒꯤ ꯅꯤꯡꯊꯧ ꯒ꯭ꯌꯥꯅꯦꯟꯗ꯭ꯔ ꯁꯥꯍꯕꯨ ꯁꯧꯒꯠꯄ ꯃꯁꯤꯡ ꯌꯥꯝꯂꯕ ꯃꯤꯌꯥꯝꯅ ꯀꯥꯠꯃꯟꯗꯨꯒꯤ ꯇ꯭ꯔꯤꯚꯨꯋꯥꯟ ꯏꯟꯇꯔꯅꯦꯁꯅꯦꯜ ꯑꯦꯌꯥꯔꯄꯣꯔꯠꯇ ꯄꯨꯟꯈꯤꯕꯒ ꯂꯣꯏꯅꯅ ꯍꯥꯟꯅꯒꯤ ꯅꯤꯡꯊꯧꯅ ꯍꯜꯂꯛꯈꯤꯕꯗ ꯇꯔꯥꯝꯅ ꯑꯣꯛꯈꯤꯕꯒ ꯂꯣꯏꯅꯅ ꯂꯩꯕꯥꯛ ꯑꯗꯨꯗ ꯅꯤꯡꯊꯧꯒꯤ ꯂꯩꯉꯥꯛ ꯍꯟꯖꯤꯜꯂꯛꯅꯕ ꯑꯀꯟꯕ ꯈꯣꯜꯂꯥꯎ ꯀꯌꯥ ꯂꯥꯎꯈꯤ꯫ ꯅꯤꯡꯊꯧ ꯂꯩꯉꯥꯛ ꯍꯟꯖꯤꯟꯍꯜꯂꯨ ꯍꯥꯏꯅ ꯑꯀꯟꯕ ꯈꯣꯜꯂꯥꯎ ꯀꯌꯥ ꯂꯥꯎꯗꯨꯅ ꯍꯥꯟꯅꯒꯤ ꯅꯤꯡꯊꯧ ꯒ꯭ꯌꯥꯅꯦꯟꯗ꯭ꯔꯕꯨ ꯇꯔꯥꯝꯅ ꯑꯣꯛꯈꯤꯕꯗ ꯒ꯭ꯌꯥꯅꯦꯟꯗ꯭ꯔꯅ ꯑꯄꯦꯟꯕ ꯄꯣꯛꯄꯒ ꯂꯣꯏꯅꯅ ꯃꯤꯌꯥꯝꯗ ꯃꯈꯨꯠ ꯍꯥꯏꯗꯨꯅ ꯊꯥꯒꯠꯄꯁꯨ ꯐꯣꯡꯗꯣꯛꯈꯤ꯫ ꯃꯁꯤꯡ ꯌꯥꯝꯂꯕ ꯅꯤꯡꯊꯧ ꯂꯩꯉꯥꯛ ꯁꯧꯒꯠꯄ ꯈꯣꯡꯖꯪꯂꯣꯏꯁꯤꯡ ꯑꯗꯨꯅ ꯂꯩꯕꯥꯛ ꯑꯗꯨꯗ ꯅꯤꯡꯊꯧ ꯂꯩꯉꯥꯛ ꯂꯩꯍꯟꯗꯨꯅ ꯅꯤꯡꯊꯧ ꯂꯩꯉꯥꯛ ꯑꯃꯨꯛ ꯍꯟꯅ ꯍꯟꯖꯤꯟꯍꯟꯒꯗꯕꯅꯤ ꯍꯥꯏꯅꯁꯨ ꯂꯥꯎꯈꯤ꯫ ꯄꯟꯕ ꯌꯥꯏ, ꯀꯨꯝꯖꯥ 2008ꯇ ꯅꯦꯄꯥꯜ ꯄꯥꯔꯂꯤꯌꯥꯃꯦꯟꯠꯅ ꯆꯍꯤ ꯆꯥ ꯀꯌꯥ ꯂꯩꯖꯔꯛꯂꯕ ꯂꯩꯕꯥꯛ ꯑꯗꯨꯒꯤ ꯅꯤꯡꯊꯧ ꯂꯩꯉꯥꯛ ꯑꯗꯨ ꯃꯨꯊꯠꯈꯤꯕꯒ ꯂꯣꯏꯅꯅ ꯂꯩꯕꯥꯛ ꯑꯗꯨꯕꯨ ꯔꯤꯄꯕ꯭ꯂꯤꯛꯇ ꯑꯣꯟꯊꯣꯛꯇꯨꯅ ꯂꯥꯛꯈꯤꯕꯅꯤ꯫ ꯍꯥꯟꯅꯒꯤ ꯅꯤꯡꯊꯧ ꯒ꯭ꯌꯥꯅꯦꯟꯗ꯭ꯔ ꯔꯣꯌꯦꯜ ꯄꯦꯂꯦꯁꯇꯒꯤ ꯇꯥꯟꯊꯣꯛꯈ꯭ꯔꯕ ꯃꯇꯨꯡ ꯂꯅꯥꯏ ꯃꯤꯆꯝ ꯑꯃ ꯑꯣꯏꯅ ꯄꯨꯟꯁꯤ ꯂꯦꯜꯂꯛꯈꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯃꯤꯌꯥꯝꯗ ꯈꯪꯍꯟꯖꯕ ꯑꯃ, ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯑꯀꯛꯅꯕ ꯅꯨꯃꯤꯠ ꯈꯔꯅꯤꯒꯤ ꯑꯣꯏꯕ ꯑꯣꯐꯔꯅꯤ, ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯥꯄꯤꯜ ꯇꯧꯖꯔꯤ꯫